ꯇꯥꯕꯤꯔꯤꯕꯁꯤꯡꯕꯨ ꯃꯅꯤꯄꯨꯔꯤ ꯂꯩꯆꯤꯜ ꯋꯥꯔꯤꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯅꯨꯡꯉꯥꯏꯔꯕ ꯃꯅꯤꯄꯨꯔꯤ ꯐꯨꯡꯒꯥ ꯋꯥꯔꯤ ꯑꯃꯃꯨꯛ ꯄꯨꯗꯨꯅ ꯂꯥꯛꯆꯔꯤ꯫ ꯐꯨꯡꯒꯥ ꯋꯥꯔꯤ ꯑꯁꯤꯒꯤ ꯃꯃꯤꯡꯅ ꯊꯧꯅꯥ ꯐꯕ ꯄꯨꯟꯁꯤꯕ꯫ ꯋꯥꯔꯤ ꯑꯁꯤꯕꯨ ꯊꯥꯕꯤꯔꯛꯄꯤ ꯕꯦꯝꯕꯦꯝ ꯆꯅꯨ꯫ ꯋꯥꯔꯤ ꯑꯁꯤꯅ ꯀꯔꯤ ꯀꯝꯗꯧꯔꯤꯕ ꯍꯥꯏꯕꯗꯨ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯈꯨꯜ ꯑꯃꯗ ꯄꯨꯟꯁꯤꯕ ꯀꯧꯕ ꯅꯨꯄꯥ ꯑꯃ ꯂꯩꯔꯝꯃꯤ꯫ ꯍꯥꯏꯔꯤꯕ ꯄꯨꯟꯁꯤꯕ ꯑꯁꯤꯒꯤꯅꯤ ꯍꯥꯏꯗꯨꯅ ꯃꯃꯥ ꯃꯄꯥ ꯑꯅꯤꯗꯣ ꯌꯥꯝꯅ ꯂꯥꯏꯔꯅ ꯂꯩꯔꯝꯃꯤ꯫ ꯃꯃꯥ ꯃꯄꯥ ꯂꯥꯏꯔꯖꯔꯕꯁꯨ ꯃꯤꯉꯣꯟꯗꯒꯤ ꯅꯤꯗꯨꯅ ꯆꯥꯗꯦ꯫ ꯅꯣꯡꯃꯒꯤ ꯑꯐꯪ ꯑꯐꯪꯕ ꯊꯕꯛ ꯁꯨꯖ ꯅꯣꯝꯖꯔꯒ ꯃꯗꯨꯗꯒꯤ ꯐꯪꯂꯛꯄ ꯇꯔꯦꯠ ꯁꯦꯟꯖꯥ ꯈꯔ ꯑꯗꯨꯅ ꯆꯦꯡ ꯋꯥꯜꯂꯒ ꯏꯃꯨꯡ ꯄꯨꯟꯅꯗꯨꯅ ꯑꯔꯩ ꯂꯩꯇ ꯇꯥꯟꯅꯔꯒ ꯌꯥꯝꯅ ꯏꯪꯅ ꯆꯤꯛꯅ ꯄꯥꯟꯕ ꯑꯣꯏꯔꯦ꯫ ꯑꯗꯨꯒ ꯄꯨꯟꯁꯤꯕ ꯍꯥꯏꯔꯤꯕ ꯅꯤꯄꯥ ꯃꯆꯥ ꯑꯁꯤꯁꯨ ꯅꯣꯡꯃ ꯅꯣꯡꯃꯒꯤ ꯂꯦꯞꯇꯝ ꯐꯥꯔꯛꯄꯅ ꯄꯥꯈꯪ ꯃꯆꯥ ꯄꯥꯔꯛꯂꯦꯗꯣ꯫ ꯃꯍꯥꯛꯅ ꯄꯤꯛꯂꯤꯉꯩꯗꯒꯤ ꯍꯧꯅ ꯄꯥꯈꯪ ꯃꯆꯥ ꯐꯥꯔꯛ ꯐꯥꯎꯒꯤ ꯃꯇꯝ ꯑꯁꯤꯗ ꯃꯉꯣꯟꯗ ꯑꯀꯤꯕ ꯇꯨꯖꯨꯡꯕ ꯀꯔꯤ ꯑꯃꯠꯇ ꯌꯥꯎꯗꯅ ꯆꯥꯎꯔꯛꯈꯤ꯫ ꯅꯣꯡꯃꯒꯤ ꯅꯨꯃꯤꯠꯅꯤ ꯄꯨꯟꯁꯤꯕꯅ ꯎꯃꯪꯗ ꯁꯤꯡ ꯆꯟꯕ ꯆꯠꯀꯦ ꯍꯥꯏꯗꯨꯅ ꯃꯃꯥꯟꯅꯕꯁꯤꯡꯒꯤ ꯃꯇꯨꯡ ꯏꯟꯗꯨꯅ ꯂꯥꯛꯂꯝꯃꯤ꯫ ꯄꯨꯟꯁꯤꯕꯒꯤ ꯃꯃꯥꯅꯗꯤ ꯃꯗꯨꯕꯨ ꯇꯧꯗꯅꯕꯒꯤꯗꯃꯛꯇ ꯌꯥꯝꯅ ꯀꯟꯅ ꯊꯤꯡꯖꯩ꯫ ꯑꯗꯨꯕꯨ ꯄꯨꯟꯁꯤꯕꯅ ꯃꯈꯣꯏꯒ ꯍꯧꯃꯤꯟ ꯀꯥꯃꯤꯟꯅꯔꯛꯄ ꯏꯁꯨꯝ ꯏꯃꯥꯟꯅꯕꯁꯤꯡ ꯅꯨꯡꯇꯤ ꯅꯨꯃꯤꯠ ꯈꯨꯗꯤꯡꯒꯤ ꯁꯤꯡ ꯆꯟꯕ ꯆꯠꯇꯨꯅ ꯁꯤꯡ ꯀꯣꯛꯊꯣꯡ ꯄꯨꯔꯛꯇꯨꯅ ꯀꯩꯊꯦꯜꯗ ꯌꯣꯜꯂꯤ꯫ ꯑꯗꯨꯒ ꯃꯗꯨꯗꯒꯤ ꯐꯪꯂꯛꯄ ꯇꯔꯦꯠ ꯁꯦꯟꯖꯥꯁꯤꯡ ꯑꯗꯨꯅ ꯏꯃꯨꯡꯒꯤ ꯂꯩꯇ ꯂꯥꯏꯔꯗ ꯀꯥꯟꯅꯗꯨꯅ ꯃꯃꯥ ꯃꯄꯥ ꯅꯨꯡꯉꯥꯏꯍꯜꯂꯤ꯫ ꯃꯔꯝ ꯑꯗꯨꯅ ꯑꯩꯁꯨ ꯍꯧꯖꯤꯛꯇꯤ ꯄꯥꯈꯪ ꯐꯥꯔꯦ, ꯄꯥꯡꯒꯜ ꯆꯥꯎꯔꯦ, ꯃꯔꯝ ꯑꯗꯨꯅ ꯏꯃꯥ ꯏꯄꯥꯒꯤ ꯃꯇꯦꯡ ꯄꯥꯡꯕ ꯃꯇꯝ ꯌꯧꯔꯦ꯫ ꯃꯁꯤ ꯐꯥꯎꯕ ꯀꯥꯟꯅꯗ꯭ꯔꯕꯗꯤ ꯑꯩꯅ ꯆꯥꯎꯔꯛꯄꯒꯤ ꯀꯔꯤꯕꯨ ꯀꯥꯟꯅꯔꯤꯕꯒꯦ ꯍꯥꯏꯗꯨꯅ ꯃꯃꯥ ꯃꯄꯥꯗ ꯋꯥꯔꯧꯅ ꯍꯥꯏꯔꯕꯗ ꯄꯨꯟꯁꯤꯕꯒꯤ ꯃꯃꯥ ꯎꯄꯥꯏ ꯂꯩꯇꯅ ꯐꯔꯦ ꯏꯕꯨꯡꯉꯣ, ꯑꯗꯨꯕꯨ ꯎꯃꯪ ꯍꯥꯏꯕꯁꯤꯗꯤ ꯁꯥ ꯀꯩ ꯑꯣꯟꯊꯣꯛꯅ ꯌꯥꯝꯅ ꯂꯩꯈ꯭ꯔꯕꯅꯤ꯫ ꯃꯔꯝ ꯑꯗꯨꯅ ꯈꯔ ꯆꯦꯛꯁꯤꯜꯂꯨ꯫ ꯏꯃꯥꯒꯤꯗꯤ ꯏꯄꯥꯒꯤꯗꯤ ꯅꯪ ꯅꯊꯟꯇꯅꯤ ꯍꯥꯏꯗꯨꯅ ꯆꯦꯛꯁꯤꯟꯅ ꯋꯥ ꯃꯦꯜꯂꯛꯂꯤ꯫ ꯃꯁꯤꯒꯤ ꯃꯇꯨꯡ ꯄꯨꯟꯁꯤꯕ ꯂꯩꯀꯥꯏꯒꯤ ꯃꯁꯨ ꯃꯃꯥꯟꯅꯕꯁꯤꯡ ꯑꯗꯨꯒ ꯂꯣꯏꯅꯅ ꯎꯃꯪ ꯃꯅꯨꯡꯗ ꯁꯤꯡ ꯆꯟꯕ ꯂꯥꯛꯂꯦꯗꯣ꯫ ꯄꯨꯟꯁꯤꯕꯅ ꯂꯩꯔꯤꯕ ꯈꯨꯜ ꯑꯁꯤꯒꯤ ꯑꯀꯣꯏꯕꯗ ꯆꯤꯡ, ꯄꯥꯠ, ꯇꯨꯔꯦꯜ, ꯎꯃꯪ ꯋꯥꯃꯪ ꯃꯔꯥꯡ ꯀꯥꯏꯅ ꯂꯩꯔꯤꯕꯅꯤ꯫ ꯎꯃꯪ ꯃꯅꯨꯡ ꯑꯁꯤꯒꯤ ꯃꯌꯥꯏ ꯋꯥꯏꯗꯅꯤ ꯄꯨꯟꯁꯤꯕꯒꯤ ꯈꯨꯜꯅ ꯃꯤ ꯌꯥꯝꯅ ꯇꯥꯗꯕꯤꯗ ꯂꯩꯔꯤꯕꯁꯤ꯫ ꯃꯇꯧ ꯑꯁꯨꯝꯅ ꯄꯨꯟꯁꯤꯕ ꯃꯁꯨꯝ ꯃꯃꯥꯟꯅꯕꯁꯤꯡ ꯑꯗꯨꯒ ꯆꯥꯎꯔꯕ ꯊꯧꯔꯤ ꯀꯣꯡꯒꯣꯏ ꯑꯃꯒ ꯊꯥꯡꯖꯥꯎ ꯑꯃꯒ ꯄꯥꯏꯔꯒ ꯃꯁꯨꯝ ꯃꯃꯥꯟꯅꯕꯁꯤꯡ ꯑꯗꯨꯒ ꯎꯃꯪ ꯃꯅꯨꯡꯗ ꯂꯥꯛꯂꯦꯗꯣ꯫ ꯑꯁꯨꯝ ꯂꯥꯛꯄꯅ ꯎꯃꯪ ꯃꯅꯨꯡ ꯌꯧꯔꯕꯗ ꯑꯀꯪꯕ ꯍꯧꯖꯤꯛ ꯌꯣꯟꯕ ꯌꯥꯔꯕ ꯁꯤꯡ ꯑꯃꯗꯤ ꯍꯌꯦꯡ ꯅꯣꯡꯉꯥꯜꯂꯒ ꯅꯤꯅꯤ ꯍꯨꯝꯅꯤ ꯂꯩꯔꯒ ꯌꯣꯟꯕ ꯌꯥꯕ ꯁꯤꯡꯇꯦꯛ ꯁꯤꯡꯂꯥꯡ ꯑꯁꯤꯅꯆꯤꯡꯕ ꯃꯌꯥꯝ ꯑꯃ ꯀꯛꯊꯠꯄ ꯌꯥꯟꯊꯠꯄ ꯄꯩꯁꯟꯕ ꯇꯧꯔꯤ꯫ ꯃꯁꯨꯝ ꯃꯃꯥꯟꯅꯕ ꯂꯩꯔꯤꯕꯁꯤꯡ ꯑꯗꯨꯁꯨ ꯑꯗꯨꯃꯉꯥꯏ ꯃꯥꯒꯤ ꯑꯣꯏꯕ ꯁꯤꯡ ꯄꯩꯁꯤꯟꯅꯔꯤ꯫ ꯑꯁꯨꯝꯅ ꯃꯈꯣꯏ ꯃꯌꯥꯝ ꯑꯗꯣ ꯅꯨꯃꯤꯠ ꯑꯗꯨꯃꯗꯤ ꯁꯤꯡ ꯆꯟꯕ ꯌꯥꯕ ꯆꯜꯂꯕ ꯃꯇꯨꯡ ꯀꯣꯛꯊꯣꯡ ꯂꯥꯛꯇꯨꯅ ꯃꯌꯨꯝꯂꯣꯝꯗ ꯍꯟꯅꯔꯛꯂꯦ꯫ ꯃꯇꯝ ꯑꯗꯨꯗ ꯃꯃꯥꯟꯅꯕꯁꯤꯡ ꯑꯗꯨꯅ "ꯏꯁ ꯄꯨꯟꯁꯤꯕ, ꯅꯪꯒꯤ ꯅꯄꯥꯡꯒꯜꯁꯤꯗꯤ ꯑꯉꯛꯄꯅꯤꯍꯦ! ꯑꯩꯈꯣꯏ ꯃꯔꯤꯅ ꯄꯨꯕꯗ ꯋꯥꯔꯒꯗꯕ ꯑꯗꯨꯛ ꯆꯥꯎꯔꯕ ꯁꯤꯡꯒꯤ ꯀꯣꯛꯊꯣꯡ ꯑꯗꯨꯕꯨ ꯅꯇꯣꯝꯇꯅ ꯄꯨꯔꯤꯕꯅꯤꯅꯦ"꯫ ꯑꯗꯨꯝꯅ ꯍꯥꯏꯔꯛꯄꯗ ꯄꯨꯟꯁꯤꯕꯅ "ꯈꯪꯗ꯭ꯔꯦꯗ ꯏꯇꯥꯎꯁꯥ, ꯀꯔꯤꯕꯨ ꯍꯥꯏꯒꯗꯕꯅꯣ, ꯑꯩꯁꯨ ꯑꯩꯒꯤ ꯑꯉꯝꯕꯅꯤ ꯄꯨꯖꯔꯛꯂꯤꯕꯁꯦ"꯫ ꯑꯁꯨꯝꯅ ꯃꯌꯥꯝꯗꯣ ꯋꯥꯔꯤ ꯁꯥꯟꯅꯔꯒ ꯂꯥꯛꯄꯗ ꯌꯨꯝ ꯌꯧꯈꯤꯕ ꯈꯪꯍꯧꯗꯦ꯫ ꯃꯆꯥꯅꯨꯄꯥ ꯄꯨꯟꯁꯤꯕꯒꯤ ꯁꯤꯡ ꯀꯣꯛꯊꯣꯡ ꯑꯗꯨ ꯎꯔꯨꯕꯗ ꯃꯃꯥꯒ ꯃꯄꯥꯒꯗꯤ "ꯏꯁ, ꯀꯔꯤꯅꯣꯅꯦ ꯑꯩꯈꯣꯏꯒꯤ ꯏꯆꯥꯅꯨꯄꯥ ꯑꯁꯤꯅ ꯇꯧꯔꯛꯂꯤꯕꯁꯤꯕꯣ? ꯑꯁꯨꯛ ꯄꯤꯛꯂꯤꯕ ꯃꯍꯥꯛꯅ ꯑꯁꯨꯛ ꯌꯥꯝꯅ ꯃꯄꯥꯡꯒꯜ ꯀꯜꯂꯝꯒꯅꯤ ꯍꯥꯏꯕꯗꯤ ꯑꯃꯨꯛꯇ ꯐꯥꯎꯕ ꯈꯟꯕꯨ ꯈꯜꯂꯨꯗꯦ"꯫ ꯑꯁꯨꯝꯅ ꯃꯇꯩꯃꯅ ꯋꯥꯔꯤ ꯁꯥꯟꯅꯔꯒ ꯃꯆꯥꯅꯨꯄꯥꯗ ꯌꯥꯝꯅ ꯅꯨꯡꯁꯤꯅ ꯅꯣꯛꯐꯦꯠ ꯌꯦꯡꯖꯔꯤ꯫ ꯃꯁꯤꯒꯤ ꯃꯇꯨꯡ ꯃꯃꯥꯅ "ꯂꯥꯛꯑꯣ ꯏꯕꯨꯡꯉꯣ, ꯏꯆꯥꯗꯤ ꯁꯤꯡ ꯆꯟꯕꯕꯨ ꯑꯣꯟꯊꯣꯛꯅ ꯋꯥꯔꯝꯂꯒꯅꯤ꯫ ꯏꯃꯥꯅꯅꯦ ꯎꯇꯤ ꯑꯁꯪꯕꯒ ꯃꯣꯔꯣꯛ ꯃꯦꯠꯄꯒ ꯇꯧꯔꯕꯅꯤ, ꯍꯥꯎꯅ ꯑꯗꯨꯝ ꯆꯥꯔꯣ ꯂꯥꯛꯑꯣ" ꯍꯥꯏꯗꯨꯅ ꯃꯆꯥꯅꯨꯄꯥꯕꯨ ꯏꯃꯨꯡꯗ ꯄꯨꯁꯜꯂꯛꯂꯦ꯫ ꯃꯇꯧ ꯑꯁꯨꯝꯅ ꯃꯄꯥ ꯃꯆꯥ ꯃꯈꯣꯏ ꯃꯃꯥ ꯄꯨꯟꯅ ꯍꯥꯎꯅ ꯆꯥꯛ ꯑꯗꯣ ꯆꯥꯊꯣꯛꯃꯤꯟꯅꯔꯦ꯫ ꯃꯇꯝ ꯑꯗꯨꯗ ꯄꯨꯟꯁꯤꯕꯅ "ꯏꯃꯥ, ꯍꯌꯦꯡꯁꯨ ꯑꯩ ꯁꯤꯡ ꯆꯟꯕ ꯆꯠꯀꯦꯀꯣ,
ꯍꯌꯦꯡꯗꯤꯅꯦ ꯈꯔ ꯃꯅꯨꯡ ꯍꯟꯖꯤꯟꯕ ꯃꯐꯝꯗ ꯈ꯭ꯋꯥꯏꯗꯒꯤ ꯍꯦꯟꯅ ꯇꯥꯡꯕ ꯁꯤꯡ ꯑꯩ ꯆꯠꯂꯨꯒꯗꯧꯔꯤꯕꯅꯤ꯫ ꯃꯈꯣꯏꯅ ꯍꯥꯏꯕꯗ ꯁꯤꯡꯁꯦ ꯑꯀꯪꯕꯗꯒꯤ ꯑꯆꯣꯠꯄꯅ ꯍꯦꯟꯅ ꯍꯣꯡꯕꯁꯨ ꯇꯥꯡꯕꯁꯨ ꯂꯩ ꯍꯥꯏ꯫ ꯑꯍꯣꯡꯕꯁꯤꯡ ꯑꯗꯨꯗꯤ ꯌꯥꯜꯂꯔꯣꯏ, ꯑꯇꯥꯡꯕꯁꯤꯡ ꯑꯗꯣ ꯑꯣꯏꯅ ꯌꯥꯜꯂꯨꯒꯦ꯫ ꯃꯌꯥꯝꯅ ꯍꯥꯏꯅꯕꯗ ꯑꯩꯈꯣꯏꯒꯤ ꯂꯩꯔꯤꯕ ꯆꯥꯎꯔꯕ ꯎꯃꯪ ꯑꯁꯤ ꯂꯥꯟꯊꯣꯛꯂꯒ ꯄꯥꯠ ꯑꯃ ꯂꯩ ꯍꯥꯏ꯫ ꯄꯥꯠꯇꯨ ꯑꯃꯨꯛ ꯂꯥꯟꯊꯣꯛꯂꯒ ꯆꯥꯎꯔꯕ ꯎꯃꯪ ꯑꯃ ꯂꯩ ꯍꯥꯏ꯫ ꯎꯃꯪ ꯑꯗꯨꯗ ꯌꯥꯝꯅ ꯇꯥꯡꯕ ꯆꯥ ꯆꯟꯗꯜꯒꯤ ꯎ ꯄꯥꯝꯕꯤꯁꯤꯡ ꯍꯧꯋꯦ ꯍꯥꯏꯗꯨꯅ ꯇꯥꯏ꯫ ꯍꯥꯏꯔꯤꯕ ꯆꯥ ꯆꯟꯗꯜꯒꯤ ꯎ ꯄꯥꯝꯕꯤꯁꯤꯡ ꯑꯗꯣ ꯃꯗꯨ ꯌꯥꯜꯂꯨꯔꯕꯗꯤ ꯑꯩꯈꯣꯏ ꯑꯁꯨꯛꯀꯤ ꯃꯇꯤꯛ ꯅꯨꯡꯉꯥꯏꯕ ꯏꯃꯨꯡ ꯑꯃ ꯑꯣꯏꯒꯅꯤ ꯍꯥꯏꯗꯨꯅ ꯃꯤꯅ ꯍꯥꯏꯅꯩ꯫ ꯃꯗꯣ ꯌꯥꯜꯂꯨꯒꯦꯀꯣ ꯏꯃꯥ꯫ ꯋꯥꯐꯝ ꯑꯗꯨꯗ ꯄꯨꯟꯁꯤꯕꯒꯤ ꯃꯄꯥꯅ ꯑꯩ ꯀꯗꯥꯏꯗꯒꯤ ꯃꯗꯨ ꯌꯥꯜꯂꯨꯕ ꯌꯥꯕ ꯅꯠꯇꯦꯀꯣ꯫ ꯃꯗꯨꯒꯤ ꯄꯥꯠ ꯑꯗꯨꯗ ꯀꯨꯝꯕꯤ ꯂꯥꯏꯔꯦꯜ ꯂꯩ ꯍꯥꯏꯅꯔꯤꯕꯅꯤ꯫ ꯃꯗꯨꯒꯤ ꯂꯥꯏꯔꯦꯜ ꯑꯗꯨ ꯊꯦꯡꯅꯔꯕꯗꯤ ꯅꯊꯋꯥꯏ ꯑꯗꯨ ꯃꯥꯡꯗꯨꯅ ꯇꯣꯛꯀꯅꯤ꯫ ꯅꯪꯒꯨꯝꯕ ꯑꯃ ꯌꯣꯠꯄꯗꯤ ꯀꯨꯝꯕꯤ ꯂꯥꯏꯔꯦꯜꯗꯗꯤꯅꯦ ꯍꯪꯒꯥꯝ ꯃꯔꯨ ꯑꯃ ꯌꯣꯠꯄꯒ ꯆꯞ ꯃꯥꯟꯅꯒꯗꯧꯔꯤꯕꯅꯤ꯫ ꯆꯠꯂꯨ ꯂꯥꯛꯎꯅꯨ, ꯃꯗꯨꯒꯤ ꯋꯥꯈꯜꯗꯣ ꯅꯃꯪꯗ ꯐꯥꯎꯕ ꯃꯪꯂꯨꯒꯅꯨꯀꯣ꯫ ꯑꯩꯈꯣꯏꯒꯤꯗꯤ ꯅꯪ ꯑꯁꯦ ꯅꯨꯃꯤꯠ ꯊꯥꯒꯨꯝꯅ ꯌꯦꯡꯖꯔꯤꯕꯅꯤ꯫ ꯅꯪ ꯑꯃ ꯃꯥꯡꯈ꯭ꯔꯕꯗꯤ ꯑꯌꯨꯛꯁꯨ ꯃꯝꯂꯒꯅꯤ, ꯅꯨꯃꯤꯗꯥꯡꯁꯨ ꯉꯥꯜꯂꯔꯣꯏ꯫ ꯈꯪꯅ ꯆꯠꯂꯨꯀꯣ ꯏꯕꯨꯡꯉꯣ꯫ ꯋꯥꯐꯝ ꯑꯗꯨꯗ ꯄꯨꯟꯁꯤꯕꯅ ꯑꯁ, ꯀꯩꯗꯧꯕꯒꯤ ꯀꯨꯝꯕꯤ ꯂꯥꯏꯔꯦꯜꯅ ꯆꯥꯒꯗꯧꯔꯤꯕꯅꯣ ꯄꯥꯕꯨꯡ? ꯑꯩꯅ ꯄꯥꯠ ꯑꯗꯣ ꯆꯥꯎꯔꯕ ꯍꯤ ꯑꯃ ꯁꯦꯝꯂꯒ ꯂꯥꯟꯊꯣꯛꯀꯗꯧꯔꯤꯕꯅꯤ꯫ ꯋꯥꯐꯝ ꯑꯗꯨꯗ ꯃꯃꯥꯅ ꯑꯁ ꯏꯕꯨꯡꯉꯣ, ꯅꯪꯁꯤꯃꯅꯦ ꯋꯥꯔꯤ ꯁꯥꯟꯅꯕꯗ ꯑꯣꯟꯊꯣꯛꯅ ꯅꯨꯡꯉꯥꯏꯈꯤꯗ꯭ꯔꯦ꯫ ꯅꯃꯥꯒ ꯅꯄꯥꯒꯅ ꯋꯥꯖꯔꯤꯕꯁꯦ ꯅꯪꯁꯨ ꯈꯔ ꯈꯪꯉꯨꯅꯦ ꯅꯪꯕꯨ ꯏꯕꯨꯡꯉꯣ꯫ ꯋꯥꯐꯝ ꯑꯗꯨ ꯇꯥꯕꯗ ꯄꯨꯟꯁꯤꯕ ꯃꯕꯨꯛꯅꯤꯡꯗ ꯈꯜꯂꯤ, ꯏꯃꯥꯒ ꯏꯄꯥꯒꯅ ꯑꯩꯒꯤꯗꯃꯛꯇ ꯀꯌꯥꯒꯤ ꯃꯇꯤꯛ ꯋꯥꯖꯔꯤꯕ, ꯑꯗꯨꯕꯨ ꯑꯩꯅꯁꯨ ꯏꯃꯥꯒ ꯏꯄꯥꯒꯁꯦ ꯑꯃꯨꯛꯇꯪ ꯂꯩꯀꯥꯏ ꯇꯔꯥ ꯃꯃꯥꯡꯗ ꯀꯦꯅ ꯃꯧꯅ ꯄꯨꯒꯦ, ꯏꯅꯥꯛ ꯈꯨꯟꯕ ꯃꯤꯁꯛ ꯑꯃ ꯑꯣꯏꯍꯟꯗꯨꯅ ꯃꯆꯤꯟ ꯃꯋꯥ ꯆꯠꯄ ꯃꯤ ꯑꯃꯃꯝ ꯑꯣꯏꯍꯟꯒꯦ ꯍꯥꯏꯗꯨꯅ ꯄꯨꯛꯅꯤꯡꯗ ꯂꯦꯞꯄꯣꯏꯔꯦ꯫ ꯑꯁꯨꯝꯅ ꯄꯨꯟꯁꯤꯕꯗꯣ ꯆꯥꯛ ꯏꯁꯤꯡ ꯆꯥꯕ ꯊꯛꯄ ꯂꯣꯏꯔꯕꯗ ꯁꯤꯡ ꯆꯟꯕ ꯋꯥꯔꯨꯕꯒꯤ ꯉꯥꯏꯍꯥꯛ ꯄꯣꯊꯥꯕ ꯑꯣꯏꯅ ꯇꯨꯝꯈ꯭ꯔꯦ꯫ ꯃꯊꯪꯒꯤ ꯅꯨꯃꯤꯠꯅꯤ꯫ ꯄꯨꯟꯁꯤꯕꯗꯣ ꯃꯃꯥꯟꯅꯕꯁꯤꯡ ꯑꯗꯨꯒ ꯂꯣꯏꯅꯅ ꯎꯃꯪꯗ ꯉꯔꯥꯡꯒꯤ ꯃꯇꯧꯒꯨꯝꯅ ꯁꯤꯡ ꯆꯟꯕ ꯂꯥꯛꯏ꯫ ꯃꯇꯝ ꯑꯗꯨꯗ ꯄꯨꯟꯁꯤꯕꯅ ꯃꯥꯒꯤ ꯃꯇꯥꯎ ꯆꯠꯃꯤꯟꯅꯔꯤꯕꯁꯤꯡ ꯑꯗꯨꯗ ꯋꯥ ꯍꯧꯗꯣꯔꯛꯏ꯫ ꯃꯔꯨꯞꯁꯤꯡ, ꯑꯩꯈꯣꯏꯒꯤ ꯂꯩꯔꯤꯕ ꯆꯥꯎꯔꯕ ꯎꯃꯪ ꯑꯁꯤ ꯂꯥꯟꯊꯣꯛꯂꯒ ꯆꯥꯎꯔꯕ ꯊꯥꯡꯒꯄꯥꯠ ꯑꯆꯧꯕ ꯑꯃ ꯂꯩ ꯍꯥꯏ꯫ ꯍꯥꯏꯔꯤꯕ ꯄꯥꯠ ꯑꯁꯤ ꯂꯥꯟꯊꯣꯛꯂꯒ ꯆꯥꯎꯔꯕ ꯎꯃꯪ ꯑꯃ ꯂꯩ ꯍꯥꯏ꯫ ꯎꯃꯪ ꯑꯗꯨꯗ ꯆꯥ ꯆꯟꯗꯜ ꯃꯔꯥꯡ ꯀꯥꯏꯅ ꯍꯧꯋꯦ ꯍꯥꯏ꯫ ꯍꯥꯏꯔꯤꯕ ꯆꯥ ꯆꯟꯗꯜꯗꯨ ꯑꯩꯈꯣꯏ ꯌꯥꯜꯂꯨꯁꯤꯗꯅ꯫ ꯋꯥꯐꯝ ꯑꯗꯨꯗ ꯃꯔꯨꯞ ꯑꯃꯅ ꯀꯗꯥꯏꯗꯒꯤ ꯃꯗꯨꯒꯤ ꯊꯥꯡꯒꯄꯥꯠ ꯑꯆꯧꯕ ꯄꯥꯠ ꯑꯗꯨ ꯑꯩꯈꯣꯏꯅꯒ ꯂꯥꯟꯕ ꯉꯝꯕꯖꯥꯠ ꯅꯠꯇꯦ꯫ ꯃꯗꯨꯗꯅꯦ ꯀꯨꯝꯕꯤ ꯂꯥꯏꯔꯦꯜ ꯑꯆꯧꯕ ꯂꯩꯔꯤꯕꯅꯤ꯫ ꯃꯗꯨꯏꯗꯨꯗ ꯑꯩꯈꯣꯏꯅꯒ ꯀꯨꯝꯂꯨꯕꯗꯤ ꯑꯩꯈꯣꯏꯁꯦ ꯎꯝꯁꯥꯏ ꯁꯥꯏꯕꯗ ꯂꯦꯝꯕꯨ ꯂꯦꯝꯃꯣꯏ꯫ ꯃꯇꯝ ꯑꯗꯨꯗ ꯄꯨꯟꯁꯤꯕꯅ ꯀꯨꯝꯕꯤ ꯂꯥꯏꯔꯦꯜ ꯑꯆꯧꯕ ꯂꯩ ꯍꯥꯏꯕꯁꯤ ꯅꯈꯣꯏ ꯅꯃꯤꯠꯃꯛꯅ ꯎꯔꯕ꯭ꯔꯣ? ꯑꯗꯨꯝꯅ ꯍꯪꯂꯛꯄꯗ ꯈꯔꯅ ꯎꯗ꯭ꯔꯕꯁꯨ ꯃꯥꯡꯒꯤ ꯃꯊꯛꯇ ꯆꯠꯈꯤꯕ ꯃꯤ ꯀꯌꯥ ꯁꯤꯅ ꯐꯪꯈꯤꯕ ꯉꯥꯛꯇꯅꯤ꯫ ꯃꯈꯣꯏꯒꯤ ꯃꯐꯤ ꯃꯔꯣꯟꯗꯤ ꯑꯣꯊꯣꯔꯛꯑꯦ ꯍꯥꯏꯔꯤ꯫ ꯑꯗꯨꯅ ꯇꯥꯛꯄꯗꯤ ꯀꯨꯝꯕꯤ ꯂꯥꯏꯔꯦꯜꯗꯣ ꯁꯣꯏꯗꯅꯃꯛꯀꯤ ꯂꯩꯔꯦ ꯍꯥꯏꯕ ꯇꯥꯛꯄꯅꯤ꯫ ꯑꯗꯨꯒ ꯎꯕꯁꯨ ꯌꯥꯎꯔ ꯃꯥꯜꯂꯦ꯫ ꯑꯩꯈꯣꯏꯗꯤꯅꯦ ꯆꯠꯄ ꯉꯝꯖꯔꯣꯏ꯫ ꯑꯁꯨꯝꯅ ꯍꯥꯏꯔꯛꯄꯗ ꯄꯨꯟꯁꯤꯕꯅ ꯃꯕꯨꯛꯅꯤꯡꯗ ꯈꯜꯂꯤ, ꯑꯗꯨꯛ ꯄꯥꯡꯗꯕ ꯅꯈꯣꯏꯅ ꯃꯤ ꯑꯣꯏꯕ ꯍꯧꯅꯗꯦ꯫ ꯑꯩꯗꯤ ꯁꯣꯏꯗꯅꯃꯛꯀꯤ ꯆꯠꯀꯅꯤ꯫ ꯃꯔꯨꯞ ꯃꯌꯥꯝ, ꯑꯩ ꯍꯌꯦꯡꯗꯤ ꯁꯤꯡ ꯆꯟꯕ ꯂꯥꯛꯄ ꯉꯝꯖꯔꯣꯏꯗꯣꯔꯤ꯫ ꯑꯗꯨꯅ ꯃꯌꯥꯝ ꯍꯌꯦꯡꯗꯤ ꯑꯩꯕꯨ ꯍꯧꯕꯤꯔꯛꯂꯒꯅꯨ꯫ ꯑꯩꯅ ꯆꯜꯂꯤꯕ ꯁꯤꯡꯁꯤ ꯌꯣꯟꯊꯣꯛꯄꯗ ꯍꯞꯇꯥ ꯑꯃ ꯑꯅꯤꯗꯤ ꯆꯔꯥ ꯀꯣꯟꯅꯔꯒꯅꯤ꯫ ꯈꯔꯁꯨ ꯄꯣꯊꯥꯒꯦ꯫ ꯏꯃꯥꯒ ꯄꯥꯕꯨꯡꯒꯅꯁꯨ ꯃꯊ꯭ꯋꯥꯏ ꯌꯥꯝꯅ ꯋꯥꯖꯩ꯫ ꯑꯗꯨꯝꯅ ꯍꯥꯏꯔꯛꯄꯗ ꯃꯃꯥꯟꯅꯕꯁꯤꯡ ꯑꯗꯨꯅ ꯑꯗꯨꯗꯤꯗꯣ ꯏꯇꯥꯎꯗꯤ ꯅꯄꯥꯡꯒꯜ ꯀꯟꯕꯅꯤꯅ ꯅꯣꯡꯃ ꯁꯨꯔꯒ 10ꯅꯤ ꯆꯥꯕ ꯍꯥꯏꯕꯗꯨ ꯆꯥꯏꯗꯣ꯫ ꯑꯩꯈꯣꯏꯅ ꯁꯤꯡ ꯆꯟꯕ ꯆꯠꯂꯤꯕꯁꯤ ꯅꯣꯡꯃꯒꯤ ꯆꯔꯥ ꯐꯥꯎꯕ ꯀꯣꯟꯅꯕꯖꯥꯠ ꯅꯠꯇꯦ꯫ ꯑꯁꯨꯝꯅ ꯃꯌꯥꯝꯗꯣ ꯋꯥꯔꯤ ꯁꯥꯟꯅ ꯆꯥꯎꯔꯕ ꯎꯃꯪ ꯑꯗꯨꯗ ꯃꯥꯒꯤ ꯁꯤꯡ ꯊꯤꯅꯔꯤ꯫ ꯑꯁꯤꯒꯤ ꯃꯇꯨꯡ ꯅꯨꯡꯊꯤꯜꯒꯤ ꯃꯇꯝ ꯑꯣꯏꯔꯛꯂꯕꯗ ꯄꯨꯟꯁꯤꯕ ꯉꯔꯥꯡꯒꯤ ꯁꯤꯡ ꯀꯣꯛꯊꯣꯡ ꯑꯗꯨꯗꯒꯤ ꯍꯦꯟꯀꯠꯅ ꯆꯥꯎꯕ ꯁꯤꯡ ꯀꯣꯛꯊꯣꯡ ꯑꯃ ꯄꯨꯗꯨꯅ ꯃꯌꯨꯝ ꯂꯣꯝꯗ ꯍꯜꯂꯛꯂꯦ꯫ ꯃꯁꯤꯒꯤ ꯃꯇꯨꯡ ꯄꯨꯟꯁꯤꯕ ꯃꯃꯥꯒ ꯃꯄꯥꯒ ꯄꯨꯟꯅ ꯆꯥꯛ ꯆꯥꯃꯤꯟꯅꯔꯕ ꯃꯇꯨꯡ ꯄꯨꯟꯁꯤꯕꯅ ꯃꯄꯥꯗ ꯄꯥꯕꯨꯡ, ꯑꯩꯗꯨ ꯎꯃꯪ ꯃꯅꯨꯡꯗ ꯁꯤꯡ ꯆꯟꯕ ꯑꯃꯨꯛ ꯆꯠꯆꯔꯨꯈꯤꯒꯦ꯫ ꯇꯨꯝꯗꯨꯅ ꯁꯨꯝ ꯂꯩꯕꯁꯦ ꯀꯌꯥ ꯍꯩꯅꯗꯦ꯫ ꯅꯨꯡꯊꯤꯜꯒ ꯄꯥꯔꯒ ꯆꯠꯂꯕꯗꯤ ꯁꯤꯡꯁꯦ ꯐꯅꯌꯥꯝꯗꯤ ꯐꯪꯂꯒꯅꯤ꯫ ꯑꯗꯨꯒ ꯍꯌꯦꯡꯗꯤ ꯀꯩꯊꯦꯜꯗ ꯄꯨꯂꯞ ꯌꯣꯟꯊꯣꯛꯂꯨꯔꯒꯦ꯫
ꯑꯗꯨꯝꯅ ꯍꯥꯏꯔꯛꯄꯗ ꯄꯨꯟꯁꯤꯕꯒꯤ ꯃꯄꯥꯅ ꯍꯩ ꯏꯕꯨꯡꯉꯣ ꯃꯗꯨ ꯌꯥꯗꯦꯀꯣ ꯅꯨꯡꯊꯤꯜꯒꯤ ꯃꯇꯝꯗ ꯎꯃꯪ ꯃꯅꯨꯡ ꯆꯪꯕ ꯌꯥꯗꯦ ꯑꯌꯨꯛꯀꯤ ꯃꯇꯝꯗ ꯎꯃꯪ ꯃꯅꯨꯡꯗ ꯁꯤꯡ ꯆꯟꯕ ꯆꯠꯂꯒ ꯅꯨꯡꯊꯤꯜꯒꯤ ꯃꯇꯝꯗ ꯑꯩꯈꯣꯏꯅ ꯆꯠꯇ꯭ꯔꯤꯕꯁꯤ ꯃꯁꯤꯒꯤ ꯃꯔꯝ ꯂꯩ ꯅꯨꯡꯊꯤꯜꯒꯤ ꯃꯇꯝꯗꯗꯤ ꯁꯥ ꯀꯩ ꯑꯌꯥꯝꯕ ꯑꯩꯈꯣꯏꯅ ꯂꯩꯔꯤꯕ ꯆꯥꯎꯔꯕ ꯎꯃꯪ ꯑꯗꯣꯝꯗ ꯍꯦꯛ ꯂꯥꯛꯄꯅꯤ ꯃꯔꯝ ꯑꯗꯨꯅ ꯅꯍꯥꯛ ꯆꯠꯄ ꯌꯥꯗꯦ ꯅꯨꯡꯊꯤꯜꯗꯅꯦ ꯅꯪꯒꯤ ꯁꯤꯡ ꯃꯌꯥꯝꯁꯦ ꯏꯃꯥꯅꯦ ꯑꯗꯨꯒ ꯑꯩꯅꯦ ꯑꯗꯨꯒ ꯅꯪꯅꯦ ꯑꯩꯈꯣꯏ ꯑꯍꯨꯝ ꯆꯠꯇꯨꯅ ꯌꯣꯟꯊꯣꯛꯂꯨꯔꯁꯤ ꯑꯗꯨꯝꯅ ꯍꯥꯏꯔꯛꯂꯕꯗ ꯄꯨꯟꯁꯤꯕꯅ ꯅꯠꯇꯦ ꯄꯥꯕꯨꯡꯅꯅꯦ ꯀꯩꯁꯨ ꯋꯥꯕꯤꯔꯨꯔꯒꯅꯨ ꯍꯌꯦꯡ ꯑꯌꯨꯛ ꯁꯣꯏꯗꯅꯃꯛꯀꯤ ꯁꯤꯡ ꯑꯁꯦ ꯌꯣꯜꯂꯒꯦ ꯏꯃꯥꯟꯅꯕꯁꯤꯡꯒ ꯆꯠꯀꯗꯕꯅꯤ ꯅꯨꯡꯁꯥ ꯊꯤꯕꯤꯔꯨꯒꯅꯨ ꯑꯗꯨꯝꯅ ꯍꯥꯏꯔꯝꯂꯒ ꯄꯨꯟꯁꯤꯕ ꯆꯥꯛꯆꯥ ꯇꯣꯛꯄꯗ ꯉꯥꯏꯔꯤꯕꯗꯣ ꯎꯃꯪꯂꯣꯝꯗ ꯆꯠꯂꯤꯕꯅꯤ ꯍꯥꯏꯗꯨꯅ ꯃꯍꯥꯛꯀꯤ ꯊꯧꯔꯕ ꯊꯥꯡꯖꯧ ꯊꯥꯡꯁꯥꯡ ꯑꯗꯣ ꯄꯥꯏꯗꯨꯅ ꯃꯍꯥꯛ ꯎꯃꯪ ꯃꯅꯨꯡꯂꯣꯝꯗ ꯂꯥꯛꯂꯦ ꯃꯃꯥꯒ ꯃꯄꯥꯒꯗꯣ ꯃꯃꯥꯟꯅꯕꯁꯤꯡ ꯌꯥꯎꯈ꯭ꯔꯤ ꯍꯥꯏꯕꯒꯤ ꯋꯥꯈꯜꯗ ꯈꯥꯝꯗꯤ ꯈꯥꯝꯖꯔꯕꯁꯨ ꯌꯥꯝꯅ ꯀꯟꯅ ꯈꯥꯝꯂꯨꯗ꯭ꯔꯤ ꯃꯃꯥꯟꯅꯕꯁꯤꯡꯁꯨ ꯌꯥꯎꯈ꯭ꯔꯤ ꯍꯥꯏꯗꯨꯅ ꯑꯗꯨꯕꯨ ꯄꯨꯟꯁꯤꯕꯗꯤ ꯁꯣꯝꯗ ꯃꯇꯣꯝꯇꯅꯤ ꯂꯥꯛꯂꯤꯕ ꯑꯁꯨꯝ ꯂꯥꯛꯄꯅ ꯎꯃꯪ ꯑꯗꯨꯒꯤ ꯆꯥꯎꯔꯕ ꯎꯃꯪ ꯑꯗꯨꯒꯤ ꯂꯥꯟꯊꯣꯔꯛꯇꯨꯅ ꯃꯌꯥꯝꯅ ꯍꯥꯏꯅꯕ ꯄꯥꯠ ꯑꯆꯧꯕ ꯍꯥꯏꯕꯗꯣ ꯎꯔꯤ ꯌꯦꯡꯕꯒꯤ ꯄꯦꯟꯕ ꯅꯥꯏꯈꯤꯗ꯭ꯔꯦ ꯄꯥꯠ ꯑꯗꯨꯒꯤ ꯑꯀꯣꯏꯕꯗ ꯐꯖꯔꯕ ꯂꯩꯔꯥꯡ ꯀꯌꯥꯅ ꯐꯨꯒꯥꯏꯅ ꯁꯥꯠꯂꯤ ꯅꯨꯡꯁꯤꯔꯕ ꯍꯩꯅꯝ ꯂꯩꯅꯝꯅ ꯄꯨꯟꯁꯤꯕꯒꯤ ꯊꯃꯣꯏ ꯅꯨꯡꯉꯣꯟꯈ꯭ꯔꯤ ꯄꯥꯠ ꯑꯗꯨꯒꯤ ꯃꯄꯥꯟꯗ ꯍꯧꯔꯤꯕ ꯐꯨꯂꯩꯅꯅ ꯅꯦꯝꯇꯛꯅ ꯄꯨꯡꯁꯪ ꯁꯪꯅ ꯍꯧꯔꯤꯕ ꯅꯥꯄꯤꯁꯤꯡ ꯑꯗꯨꯒꯤ ꯃꯊꯛꯇ ꯐꯝꯂꯒ ꯋꯥꯈꯜ ꯇꯧꯖꯔꯤ ꯃꯇꯝ ꯑꯗꯨꯗ ꯅꯥꯝꯃꯤꯕ ꯅꯨꯡꯁꯤꯠꯅ ꯏꯄꯣꯝꯗ ꯌꯩꯁꯜꯂꯕ ꯃꯇꯨꯡꯗ ꯏꯄꯣꯝꯗꯒꯤ ꯊꯛ ꯅꯤꯠꯇꯨꯅ ꯂꯥꯛꯂꯒ ꯄꯨꯟꯁꯤꯕꯒꯤ ꯃꯃꯥꯏꯗ हुꯃꯥꯡ ꯀꯥꯔꯤꯕꯗꯣ ꯐꯍꯜꯂꯒꯦ ꯍꯥꯏꯗꯨꯅ ꯏꯪ ꯂꯥꯎꯕ ꯅꯥꯝꯃꯤꯕꯅ ꯄꯨꯟꯁꯤꯕꯒꯤ ꯃꯈꯖꯥꯏꯗ ꯁꯣꯛꯂꯔꯕꯗ ꯄꯨꯟꯁꯤꯕ ꯅꯨꯡꯉꯥꯏꯔꯕ ꯂꯥꯏꯔꯩꯄꯥꯛ ꯑꯃꯗ ꯇꯥꯎꯗꯨꯅ ꯀꯣꯏꯗꯨꯅ ꯁꯥꯟꯅꯔꯕꯒꯨꯝ ꯃꯁꯥꯗ ꯐꯥꯎꯖꯩ ꯑꯗꯨꯝꯅ ꯌꯥꯝꯅ ꯅꯨꯡꯉꯣꯟꯅ ꯂꯩꯔꯤꯉꯩ ꯋꯥꯈꯜ ꯑꯃꯗ ꯁꯪꯁꯥꯔ ꯑꯃꯗ ꯏꯔꯣꯏꯅꯨꯗꯨꯅ ꯁꯥꯟꯅꯔꯤꯉꯩ ꯃꯇꯝ ꯑꯗꯨꯗꯅꯤ ꯈꯪꯍꯧꯗꯅ ꯆꯥꯎꯔꯕ ꯉꯧꯔꯣꯛ ꯉꯧꯕ ꯁꯒꯣꯜ ꯑꯄꯥꯏꯕꯤ ꯑꯃ ꯈꯣꯡꯂꯗꯨꯅ ꯄꯥꯏꯊꯔꯛꯂꯤ ꯃꯗꯨ ꯎꯕꯗ ꯄꯨꯟꯁꯤꯕꯒꯤ ꯃꯪꯂꯥꯟ ꯈꯨꯗꯛꯇ ꯀꯥꯏꯈ꯭ꯔꯤ ꯀꯔꯤꯅꯣ ꯑꯁꯤꯗꯤ ꯍꯥꯏꯗꯨꯅ ꯍꯧꯔꯤꯕ ꯐꯖꯔꯕ ꯂꯩꯔꯥꯡꯁꯤꯡ ꯑꯗꯨꯒꯤ ꯃꯔꯛꯇ ꯆꯦꯟꯁꯤꯟꯗꯨꯅ ꯄꯥꯛꯊꯗꯨꯅ ꯂꯨꯝꯂꯒ ꯌꯦꯡꯂꯤ ꯃꯇꯝ ꯑꯗꯨꯗ ꯉꯧꯔꯣꯛ ꯉꯧꯅ ꯃꯁꯥ ꯄꯥꯟꯕ ꯐꯖꯔꯕ ꯃꯃꯩꯅ ꯖꯨꯝ ꯂꯥꯎꯅ ꯄꯥꯜꯂꯤꯕ ꯌꯦꯡꯕꯒꯤ ꯄꯦꯟꯕ ꯅꯥꯏꯗ꯭ꯔꯕ ꯃꯤꯠ ꯊꯛꯀꯠꯄ ꯃꯈꯩ ꯐꯖꯔꯕ ꯁꯒꯣꯜ ꯑꯄꯥꯏꯕꯤ ꯑꯗꯣ ꯉꯪꯗꯨꯅ ꯈꯦꯛ ꯈꯣꯡꯗꯨꯅ ꯄꯥꯏꯊꯔꯛꯄꯅ ꯇꯨꯔꯦꯜ ꯑꯗꯨꯒꯤ ꯄꯥꯠ ꯑꯗꯨꯒꯤ ꯃꯄꯥꯜꯗ ꯇꯞꯅ ꯄꯥꯏꯊꯔꯛꯇꯨꯅ ꯂꯦꯞꯂꯔꯤ ꯑꯗꯨꯒ ꯅꯤꯛ ꯂꯥꯎꯅ ꯅꯤꯝ ꯃꯆꯨꯒꯨꯝꯅ ꯐꯖꯔꯕ ꯏꯁꯤꯡ ꯑꯗꯣ ꯈꯧꯕꯨꯝ ꯊꯟꯅ ꯆꯤꯡꯗꯨꯅ ꯏꯁꯤꯡ ꯊꯛꯂꯤ ꯇꯟꯖꯥ ꯑꯗꯨꯗ ꯈꯪꯍꯧꯗꯅ ꯂꯥꯏꯔꯦꯜ ꯀꯨꯝꯕꯤ ꯂꯥꯏꯔꯦꯜ ꯑꯗꯣ ꯐ꯭ꯔꯪ ꯆꯣꯡꯈꯠꯂꯛꯇꯨꯅ ꯁꯒꯣꯜ ꯑꯄꯥꯏꯕꯤ ꯑꯗꯨꯕꯨ ꯀꯣꯌꯦꯠ ꯌꯦꯁꯟꯈ꯭ꯔꯤ ꯇꯧꯔꯤꯕꯗꯨ ꯎꯕꯗ ꯉꯁꯥꯏ ꯃꯈꯩ ꯂꯨꯝꯂꯒ ꯂꯩꯔꯝꯕ ꯄꯨꯟꯁꯤꯕ ꯐ꯭ꯔꯨꯡ ꯍꯧꯒꯠꯂꯛꯏ ꯄꯨꯛꯆꯦꯞꯇ ꯌꯦꯞꯇꯨꯅ ꯄꯨꯔꯛꯂꯤꯕ ꯊꯥꯡꯖꯧ ꯊꯥꯡꯄꯥꯛ ꯑꯗꯣ ꯈꯨꯗꯛꯇ ꯁꯠꯇꯣꯛꯇꯨꯅ ꯎ ꯑꯃꯒꯤ ꯃꯔꯨꯝꯗ ꯂꯨꯝꯂꯒ ꯀꯔꯤ ꯇꯧꯁꯤꯒꯦ ꯀꯔꯝꯅ ꯁꯒꯣꯜ ꯑꯄꯥꯏꯕꯤ ꯑꯁꯤꯒꯤ ꯃꯇꯦꯡ ꯄꯥꯡꯁꯤꯒꯦ ꯍꯥꯏꯗꯨꯅ ꯋꯥꯈꯜ ꯇꯧꯔꯛꯂꯤ ꯃꯇꯝ ꯑꯗꯨꯗ ꯅꯨꯄꯥ ꯃꯆꯥ ꯊꯧꯅꯥ ꯎꯠꯂꯒꯦ ꯈꯜꯂꯗꯨꯅ ꯆꯣꯡꯁꯜꯂꯛꯇꯨꯅ ꯀꯨꯝꯕꯤ ꯂꯩꯔꯦꯜ ꯑꯗꯨꯗ ꯂꯥꯟꯗꯥꯔꯤ ꯃꯥꯅ ꯄꯥꯏꯔꯤꯕ ꯊꯥꯡ ꯑꯗꯨꯅ ꯍꯟꯖꯟ ꯀꯨꯝꯕꯤ ꯂꯩꯔꯦꯜ ꯑꯗꯨꯒꯤ ꯃꯁꯥꯗ ꯌꯥꯜꯂꯛꯂꯕꯗ ꯇꯨꯞꯄꯃꯛꯇꯤ ꯇꯨꯞꯇꯦ ꯑꯗꯨꯕꯨ ꯃꯌꯥꯠ ꯁꯣꯛꯂꯤ इहिंग नहिंग सारी चाइना खोल न खांग ngमद्रबा कुंबी लेरेन अदो सगोल मसा पानबी अदुपु थादोक लुमलगा लाइजे इरोन नुंगदा थुना यांगना कुमथख्री मसिगी मतुंग सगोल अपाइबी अदुसु मथवाई हिंगली खंदुना खुदुप थादुना पाइखितख्री तंजा अदुता कुंबी लेरेन अदो पुनसिबगी माइकई तमना चोंगसिलकली चावरबा खयात संगुई अनि मुक चावरबा मखेत अदो काथोक्तुना अथापदगी ngangduna चेंसिलकलिबदु उबदा पुनसिबा मथवाई हिंगनबा कदोम चेंसिगे यंगलकपदा पाट अदुगी मपानदा संग मसा अमा लैरिबदु उरकपदगी मरुदा चेंसिंदुना महक लोटले मदुगी मतुंग कुंबी लाइल अदो कोइलै लेदुना जेंगलमलगा इरोन नुंगदा अचौब इथक इपोप अमगा लोनना चावरबा खोंजेल अमगा ngangduna कुमथख्री मतम मरुदा पुनसिबसु थांग अदो मखुना चेतना पाइदुना फिबम सेमदुना लैरी मिकुप खरगी तुंगनी सगोल अमना कन्न खोंबगी मखोल तारकपदा पुनसिबा संग अदुदगी मपालदा तपना थोलई महाना अदुमना थोलकपददी सगोल अपाइबिरो लेपलगा लैरमले
Matam maduda sagol apai bi aduna nipa macha nahakna aibu kanbire nahakki laman punsi simagi singba ngamlaroi nahakse isorna aibu kanbirunabagi damakta tharakpajani hayu nahakki apamba aina soida thungangani nang aiga ngasidagi marup oirasi adumna hairakpada punsibana aigidi apamba karisu leijati aduga aina ngasi mafam masta laklibase nahakpu isorna kalunabagi tharakpajani adubu aina lakjaribasidi part asi lanthoklaga asom wamada leiriba cha chandal singadu yalaba matungda madubu kaithena yolaga ima ipa amuktang nungai hange khanjakhibani madugi damak laksabani adubu sagola paibi nahakpu kallanabagi lakpal toina thokre wafam adu tabada sagol apaibina maru nahakna haribado sinda yamna laibigi wani hauji aibu yetlamba kumbi lailado khangedana pinga matamda pippa ngamba chawningma matamda chawba ngamba kumbi lairen laiwibani nahakna part ase lanthoklaga chatpa haibadu madi mapu tret lakta su oiraroi aduga asom lomda part asigi mapa lomda koithoklaga chatke hairabasu sahi 13 hena changani part ase laigi pani yengba matamda inak nakpa manba trobani aduga part asigi yet oi asisu inak nakpa malaga chatlaga sum sangtokadoriba partni loiba khamba naidraba laigi adugumlaba bor phanglaba kumbi larengi kaidongpham oiriba maphamni maramaduna itaw nahangna asom thangba wangmada chatke hairabadi aigi inamda tongduna aina pairaga nahakpu pubigani aduga itawna yaningba cha chandal makhai yanjaro aduga madu amuk aina hondok piraki adumna hairakpada punsibadi haraukibana loire hanna sagol apaibi adubu thagatli matam aduda sagol apaibina adubu itaw aina itawda karigumba matang haijagi itawna aibu kanbirakpagi nungaiba phongdokpa oina aigi iyumda chatuna saragata lehoriba aigi ima ipada itawna aibu kanbirakpagi warising liraba matung chak chara amatang chaminarusi madu natrabadi itaw aigi punsida pendabana pik thalagani adumna hairakpada punsibana lairi pak haibado aisu amuktang koiningi phare chalurasi hairaklabada magi mataw sagulla paibido harauri asumna sagulla paibi adugi mathakta punsibado kakhalakli masidagi sagulla paibido mikupta ngangduna paikhalakli asumna paklaba chawraba ngauraba magi masado phandoktuna khongladuna pairakpana haujikti sarga yaurakli yengki maikai makta sasu sadaba ingsu ingdaba tangau naraba leichin marak aduta phajaraba lairembi kayana amaga wari watai saraduna ingna sikna leiriba lairembi masa singna phajaraba haikol laikolda chel chongduna sanariba mayamado punsibagi mamitadi manglan amagum lei asum paisillakpada hena fajari fajaraba lairi paki ningthi jaraba saktam singadu urubada punsiba masana masa phawa kaujari asum lakpana ningthi jaraba turel amagi mapanda lairiba haikol adu urakpada punsibagi marup oiriba sagola paibi aduda punsibana itaw turel lasina kari maming kaubagi aduga turel asaki mapalda lairiba haikol laikol asidi kanagino adumna hanglakpa aduda sagol apaibi aduna turel adugi maming amadi haikol adugi maming loina maktakpiri asum pairakpana sagol apaibi adugi mayum joroklabada sagol apaibi ado tapna yum amagi sumangda khamli fajaraba yumni hairiba yum asigi yakoibada hailang lerang kayana phugaina sali tangoraba yumni hek yengbada pungning huna fajaraba matam maruta sagol apaibi adugi mamaga mapaga to thorakle matam maruta sagol apaibi adugi mamaga mapagana itha thajadana namu taibang mi ama uba aduta karaidagino kanano mahakti haiduna hanglaklavada sagol apaibi aduna wari pumbalirari matam maruta wari khanglaklavada sagol apaibi adugi mamaga mapagana punsibabu taram imungda kaushalli hauraba mathel kaya pijari wahai amitra lahari na singba tap taba makai pijarabada punsiba
ꯄꯣꯛꯉꯩꯗꯒꯤ ꯆꯥꯗꯕ ꯎꯍꯩ ꯋꯥꯍꯩꯁꯤꯡ ꯆꯥꯔꯕꯗ ꯃꯍꯥꯛ ꯄꯨꯡꯄꯦꯟ ꯄꯦꯟꯖꯔꯤ꯫ ꯃꯇꯝ ꯑꯗꯨꯗ ꯄꯨꯟꯁꯤꯕꯅ ꯌꯨꯝꯗ ꯍꯟꯗ꯭ꯔꯤꯉꯩ ꯁꯔꯒꯁꯦ ꯑꯃꯨꯛꯇꯪ ꯀꯣꯏꯅꯤꯡꯉꯤ ꯍꯥꯏꯔꯛꯄ ꯑꯗꯨꯗ ꯃꯍꯥꯛꯀꯤ ꯃꯇꯥꯎ ꯁꯒꯣꯜ ꯑꯗꯨꯅ ꯐꯔꯦ ꯏꯇꯥꯎ, ꯑꯩꯈꯣꯏ ꯄꯨꯟꯅ ꯀꯣꯏꯊꯣꯛꯂꯨꯔꯁꯤ ꯍꯥꯏꯗꯨꯅ ꯁꯒꯣꯜ ꯑꯄꯥꯏꯕꯤꯗꯨ ꯇꯣꯡꯗꯨꯅ ꯁꯔꯒꯁꯦ ꯀꯣꯏꯕ ꯍꯧꯔꯛꯂꯤ꯫ ꯃꯇꯝ ꯑꯗꯨꯗ ꯄꯨꯟꯁꯤꯕꯅ ꯍꯩꯀꯣꯜ ꯑꯃꯗ ꯑꯃꯨꯛꯇ ꯈꯥꯝꯃꯨ, ꯍꯩꯀꯣꯜ ꯑꯁꯤꯗ ꯈꯣꯡꯅ ꯆꯠꯇꯨꯅ ꯀꯣꯏꯅꯤꯡꯉꯤ ꯍꯥꯏꯔꯛꯂꯕꯗ ꯄꯨꯟꯁꯤꯕꯒꯤ ꯃꯃꯥꯟꯅꯕ ꯁꯒꯣꯜ ꯑꯄꯥꯏꯕꯤ ꯑꯗꯨꯅ ꯍꯣꯏ ꯏꯇꯥꯎ, ꯅꯪꯅꯕꯨ ꯄꯥꯝꯂꯕꯗꯤ ꯍꯩꯀꯣꯜ ꯑꯁꯤꯗ ꯍꯦꯛꯇꯃꯛ ꯄꯥꯏꯁꯤꯜꯂꯒꯦ ꯍꯥꯏꯗꯨꯅ ꯍꯩꯀꯣꯜ ꯑꯗꯨꯗ ꯄꯥꯏꯁꯤꯜꯂꯛꯂꯤ꯫ ꯃꯇꯝ ꯑꯗꯨꯗ ꯁꯒꯣꯜ ꯑꯄꯥꯏꯕꯤ ꯑꯗꯨꯅ ꯏꯇꯥꯎ, ꯅꯍꯥꯛꯅ ꯍꯩꯔꯥꯡ ꯂꯩꯔꯥꯡꯁꯤꯡ ꯑꯁꯤꯕꯨ ꯌꯦꯡꯕꯗꯤ ꯌꯥꯒꯅꯤ, ꯑꯗꯨꯕꯨ ꯆꯥꯔꯨꯕꯗꯤ ꯌꯥꯔꯣꯏꯀꯣ ꯍꯥꯏꯔꯛꯂꯕꯗ ꯄꯨꯟꯁꯤꯕꯅ ꯀꯔꯤꯒꯤꯅꯣ ꯏꯇꯥꯎ ꯆꯥꯕ ꯌꯥꯔꯣꯏꯗꯧꯔꯤꯕꯗꯤ? ꯃꯐꯝ ꯑꯁꯤꯗ ꯂꯩꯔꯤꯕ ꯍꯩꯔꯥꯡ ꯂꯩꯔꯥꯡꯁꯤꯡ ꯑꯁꯤ ꯆꯥꯕꯗ ꯀꯩꯗꯧꯕꯒꯤ ꯌꯥꯔꯣꯏꯗꯧꯔꯤꯕꯅꯣ? ꯍꯩꯔꯥꯡ ꯂꯩꯔꯥꯡ ꯍꯥꯏꯕꯁꯤꯗꯤ ꯆꯥꯅꯕꯅꯤ, ꯆꯤꯟꯅꯕꯅꯤ꯫ ꯑꯗꯨꯝꯅ ꯍꯥꯏꯔꯛꯄꯗ ꯁꯒꯣꯜ ꯑꯄꯥꯏꯕꯤꯅ ꯑꯗꯨ ꯑꯣꯏꯔꯕꯁꯨ ꯍꯩꯀꯣꯜ ꯂꯩꯀꯣꯜ ꯑꯁꯤꯒꯤ ꯃꯄꯨꯒꯤ ꯑꯌꯥꯕ ꯌꯥꯎꯗꯅ ꯀꯔꯤꯒꯨꯝꯕ ꯑꯃꯠꯇ ꯆꯥꯕ ꯌꯥꯗꯦ ꯍꯥꯏꯗꯨꯅ ꯌꯥꯝꯅ ꯆꯦꯛꯁꯤꯟꯅ ꯃꯦꯜꯂꯛꯂꯤ꯫ ꯑꯁꯨꯝꯅ ꯁꯒꯣꯜ ꯑꯄꯥꯏꯕꯤ ꯑꯗꯨꯒ ꯄꯨꯟꯁꯤꯕꯒ ꯄꯨꯟꯅ ꯑꯁꯨꯝ ꯀꯣꯏꯗꯨꯅ ꯌꯦꯡꯂꯛꯂꯤ꯫ ꯄꯨꯟꯁꯤꯕꯗꯤ ꯌꯦꯡꯈꯤꯕ ꯈꯨꯗꯤꯡꯃꯛꯇ ꯐꯖꯕꯒꯤ ꯐꯖꯕ ꯉꯥꯛꯇ꯫ ꯍꯧꯔꯤꯕ ꯎ ꯄꯥꯝꯕꯤꯁꯤꯡ ꯑꯣꯟꯊꯣꯛꯅ ꯐꯖꯈ꯭ꯔꯤ꯫ ꯉꯛꯂꯤꯕꯅ ꯄꯥꯝꯕꯤ ꯑꯃꯗ, ꯍꯥꯏꯕꯗꯤ ꯆꯥꯎꯔꯕ ꯎ ꯄꯥꯝꯕꯤ ꯑꯃꯒꯤ ꯁꯔꯨꯛ 3 ꯊꯣꯛꯄꯒꯤ ꯁꯔꯨꯛ ꯑꯃꯗꯅ ꯍꯩꯅꯧꯅ ꯃꯨꯟꯇ꯭ꯔꯤꯛ ꯃꯨꯟꯅ ꯆꯔꯣꯡ ꯆꯔꯣꯡ ꯄꯥꯜꯂꯤ, ꯑꯗꯨꯒ ꯁꯔꯨꯛ ꯑꯃꯗꯅ ꯁꯦꯝꯁꯤꯡ ꯆꯔꯣꯡ ꯆꯔꯣꯡ ꯄꯥꯜꯂꯤ, ꯑꯗꯨꯒ ꯁꯔꯨꯛ ꯑꯃꯗꯅ ꯀꯣꯝꯂꯥ ꯃꯇꯨꯝ ꯃꯇꯨꯝ ꯄꯥꯜꯂꯤ꯫ ꯑꯁꯨꯝꯅ ꯎ ꯄꯥꯝꯕꯤ ꯑꯃꯗ ꯍꯩ ꯃꯈꯜ ꯁꯨꯅ ꯄꯥꯟꯕ, ꯑꯗꯨꯒ ꯎꯔꯤ ꯑꯃꯗꯅ ꯍꯥꯎꯔꯕ ꯃꯔꯤ ꯆꯠꯄ ꯑꯪꯒꯨꯔꯅꯆꯤꯡꯕ ꯆꯔꯣꯡ ꯆꯔꯣꯡ ꯄꯥꯟꯕ, ꯍꯥꯏꯔꯤꯕꯁꯤꯡ ꯑꯁꯤ ꯎꯔꯨꯕꯗ ꯉꯛꯄꯅꯁꯨ ꯂꯣꯏꯔꯦ, ꯑꯗꯨꯒ ꯐꯖꯕꯅꯁꯨ ꯉꯥꯎꯔꯦ꯫ ꯑꯁꯨꯝ ꯂꯥꯛꯄ ꯃꯇꯝꯗ ꯁꯒꯣꯜ ꯑꯄꯥꯏꯕꯤ ꯑꯗꯨꯅ ꯅꯥꯀꯜ ꯑꯃꯗ ꯃꯤꯠꯌꯦꯡ ꯊꯝꯗꯨꯅ ꯏꯇꯥꯎ, ꯑꯥꯗ ꯂꯩꯔꯤꯕ ꯎ ꯄꯥꯝꯕꯤ ꯑꯁꯤꯒꯤ ꯃꯈꯣꯡꯗ ꯐꯖꯔꯕ ꯂꯩꯀꯣꯜ ꯑꯁꯤꯕꯨ ꯁꯦꯟꯅꯔꯤꯕ ꯃꯥꯂꯤ ꯂꯥꯏꯔꯦꯝꯕꯤ ꯑꯗꯣ ꯂꯩꯕꯅꯤ, ꯃꯍꯥꯛꯀ ꯎꯅꯗꯨꯅ ꯋꯥꯔꯤ ꯁꯥꯖꯔꯨ ꯂꯥꯎ ꯍꯥꯏꯗꯨꯅ ꯃꯍꯥꯛꯅ ꯃꯈꯨꯠ ꯊꯤꯡꯗꯨꯅ ꯇꯥꯛꯂꯤꯉꯩ ꯁꯣꯝꯗ ꯄꯨꯟꯁꯤꯕꯗꯤ ꯃꯅꯥꯛꯇ ꯄꯥꯜꯂꯤꯕ ꯃꯨꯁꯤꯟ ꯃꯨꯅ ꯍꯩꯈꯥꯃꯨꯛ ꯆꯥꯎꯔꯕ ꯑꯪꯒꯨꯔ ꯑꯗꯣ ꯆꯥꯅꯤꯡꯃꯟꯈꯤꯕꯅ ꯃꯗꯨꯕꯨ ꯍꯦꯛꯂꯒ ꯑꯃꯇꯪ ꯆꯥꯕꯗꯤ ꯀꯔꯤꯁꯨ ꯀꯥꯏꯗꯦ, ꯈꯪꯁꯨ ꯈꯪꯂꯣꯏ ꯍꯥꯏꯗꯨꯅ ꯆꯥꯔꯨꯔꯤ꯫ ꯁꯒꯣꯜ ꯑꯄꯥꯏꯕꯤ ꯑꯗꯨꯅ ꯑꯣꯟꯊꯣꯔꯛꯄꯗ ꯄꯨꯟꯁꯤꯕꯗꯣ ꯌꯣꯡꯅꯥꯎ ꯑꯣꯟꯗꯨꯅ ꯂꯩꯔꯝꯂꯤ꯫ ꯃꯇꯝ ꯑꯗꯨꯗ ꯁꯒꯣꯜ ꯑꯄꯥꯏꯕꯤꯗꯨꯅ ꯃꯥꯡꯂꯦ ꯏꯇꯥꯎ, ꯀꯔꯤꯅꯣ ꯅꯍꯥꯛꯅ ꯇꯧꯔꯤꯕꯁꯤꯕꯣ? ꯑꯩꯅꯗꯤ ꯅꯉꯣꯟꯗ ꯃꯁꯦ ꯆꯥꯔꯨꯅꯨ ꯍꯥꯏꯈꯤꯕꯅꯤ, ꯑꯗꯨꯒ ꯀꯔꯤꯒꯤꯗꯃꯛꯇ ꯆꯥꯔꯨꯔꯤꯕꯅꯣ? ꯑꯁꯨꯝꯅ ꯇꯛꯁꯤ ꯁꯣꯜꯂꯛꯄꯗ ꯃꯥꯂꯤ ꯂꯥꯏꯔꯦꯝꯕꯤ ꯑꯗꯨꯅ ꯊꯣꯛꯂꯤꯕ ꯊꯧꯗꯣꯛ ꯑꯗꯣ ꯎꯔꯕ ꯑꯗꯨꯗꯗꯤ ꯃꯍꯥꯛ ꯂꯥꯛꯂꯤ꯫ ꯑꯗꯨꯒ ꯀꯔꯤ ꯇꯧꯔꯕꯒꯦ? ꯅꯈꯣꯏꯅ ꯍꯩꯀꯣꯜ ꯑꯁꯤꯗ ꯂꯥꯛꯂꯒ ꯂꯥꯡꯂꯤꯕꯁꯤ ꯀꯔꯤꯒꯤꯅꯣ? ꯍꯩꯀꯣꯜ ꯑꯁꯤꯒꯤ ꯃꯄꯨ ꯑꯣꯏꯔꯤꯕ ꯃꯍꯥꯛ ꯂꯥꯛꯂꯕꯗꯤ ꯁꯣꯏꯗꯅ ꯁꯥꯎꯔꯅꯤ ꯍꯥꯏꯔꯛꯂꯕꯗ ꯁꯒꯣꯜ ꯑꯄꯥꯏꯕꯤꯅ ꯀꯞꯇꯨꯅ ꯃꯍꯥꯛꯀꯤ ꯃꯔꯨꯞ ꯑꯃ ꯌꯣꯡꯅꯥꯎ ꯑꯣꯟꯗꯨꯅ ꯂꯩꯔꯤꯕꯗꯣ ꯍꯥꯏꯔꯤ꯫ ꯃꯇꯝ ꯑꯗꯨꯗ ꯃꯥꯂꯤ ꯂꯥꯏꯔꯦꯝꯕꯤ ꯑꯗꯨꯅ ꯃꯍꯥꯛ ꯎꯃꯪ ꯑꯁꯤꯒꯤ ꯍꯩꯀꯣꯜ ꯂꯩꯀꯣꯜ ꯑꯁꯤꯒꯤ ꯃꯄꯨ ꯑꯣꯏꯔꯤꯕ ꯃꯉꯣꯟꯗ ꯍꯥꯏꯖꯗ꯭ꯔꯕꯗꯤ ꯌꯥꯔꯔꯣꯏ, ꯈꯣꯌꯨꯝ ꯂꯥꯏ ꯃꯍꯥꯛꯀꯤ ꯂꯥꯏꯅꯤꯡꯊꯧ ꯃꯥꯒꯤ ꯃꯀꯥꯗ ꯆꯠꯂꯁꯤ ꯂꯥꯛꯑꯣ ꯍꯥꯏꯗꯨꯅ ꯌꯣꯡꯅꯥꯎ ꯑꯗꯨꯕꯨ ꯄꯨꯗꯨꯅ ꯂꯥꯛꯂꯤ꯫ ꯃꯇꯝ ꯑꯗꯨꯗ ꯍꯩꯀꯣꯜ ꯑꯗꯨꯒꯤ ꯃꯄꯨ ꯑꯣꯏꯔꯤꯕ ꯂꯥꯏꯅꯤꯡꯊꯧ ꯑꯗꯨꯅ ꯍꯥꯏ, ꯅꯈꯣꯏꯅ ꯑꯩꯒꯤ ꯏꯅꯥꯛꯇ ꯂꯥꯛꯄꯗꯤ ꯀꯔꯤ ꯌꯥꯋꯥ ꯍꯥꯏꯅꯤꯡꯉꯤ? ꯍꯥꯏꯌꯨ ꯇꯥꯁꯤ, ꯑꯗꯨꯒ ꯌꯣꯡꯅꯥꯎ ꯑꯃ ꯌꯥꯎꯔꯛꯂꯤꯕꯗꯨꯅ ꯀꯅꯥꯅꯣ? ꯑꯗꯨꯝꯅ ꯍꯪꯂꯛꯄꯗ ꯄꯨꯟꯁꯤꯕꯒꯤ ꯃꯔꯨꯞ ꯑꯣꯏꯔꯤꯕ ꯁꯒꯣꯜ ꯑꯄꯥꯏꯕꯤ ꯑꯗꯨꯅ ꯃꯍꯥꯛ ꯑꯁꯦ ꯅꯃꯨ ꯇꯥꯏꯕꯪ ꯃꯤꯅꯤ, ꯈꯪꯗꯕꯗꯒꯤ ꯍꯩꯀꯣꯜ ꯑꯗꯨꯗꯒꯤ ꯎꯍꯩ ꯆꯥꯔꯨꯔꯦ, ꯃꯍꯥꯛꯅ ꯑꯩꯕꯨ ꯀꯟꯕꯤꯔꯛꯄꯅꯤ ꯍꯥꯏꯗꯨꯅ ꯊꯣꯛꯈ꯭ꯔꯕ ꯊꯧꯗꯣꯛꯁꯤꯡ ꯑꯗꯨꯒꯤ ꯋꯥꯔꯤ ꯄꯨꯝꯕ ꯂꯤꯗꯨꯅ ꯈꯪꯍꯜꯂꯤ꯫ ꯋꯥꯔꯤ ꯄꯨꯝꯕ ꯇꯥꯔꯕꯗ ꯁꯒꯣꯜ ꯑꯄꯥꯏꯕꯤ ꯑꯗꯨꯒꯤ ꯃꯃꯥꯡꯗ ꯂꯩꯔꯤꯕ ꯍꯩꯀꯣꯜ ꯑꯗꯨꯒꯤ ꯂꯥꯏꯅꯤꯡꯊꯧ ꯃꯄꯨ ꯑꯣꯏꯔꯤꯕ ꯑꯗꯨꯅ ꯑꯣ, ꯁꯒꯣꯜ ꯑꯄꯥꯏꯕꯤ ꯅꯍꯥꯛꯄꯨ ꯃꯍꯥꯛꯅ ꯀꯟꯕꯤꯔꯛꯏ ꯍꯥꯏꯕ? ꯃꯗꯨꯒꯤꯗꯃꯛ ꯑꯩꯅ ꯃꯍꯥꯛꯄꯨ ꯉꯥꯛꯄꯤꯔꯕꯅꯤ, ꯑꯗꯨꯒ ꯅꯃꯨ ꯇꯥꯏꯕꯪ ꯃꯤ ꯑꯣꯏꯔꯝꯕ ꯑꯁꯤꯒꯤꯗꯃꯛꯇꯁꯨ ꯃꯍꯥꯛꯄꯨ ꯑꯩꯅ ꯉꯥꯛꯄꯤꯔꯕꯅꯤ꯫ ꯐꯔꯦ, ꯅꯪꯒꯤ ꯃꯔꯨꯞ ꯑꯁꯦ ꯌꯣꯡ ꯑꯣꯜꯂꯤꯕ ꯑꯁꯦ ꯐꯅꯕꯒꯤꯗꯃꯛꯇ ꯇꯨꯔꯦꯜꯗꯒꯤ ꯏꯁꯤꯡꯅ ꯏꯔꯨꯖꯊꯣꯛꯂꯣ꯫ ꯑꯗꯨꯝꯅ ꯍꯥꯏꯔꯛꯄ ꯑꯗꯨꯗ ꯁꯒꯣꯜ ꯑꯄꯥꯏꯕꯤꯗꯣ ꯌꯥꯝꯅ ꯍꯔꯥꯎꯅ ꯂꯥꯛꯂꯤ, ꯑꯗꯨꯒ ꯉꯁꯥꯏ ꯄꯨꯟꯁꯤꯕꯅ ꯀꯔꯤ ꯇꯨꯔꯦꯜꯅꯣ ꯍꯥꯏꯈꯤꯕ ꯍꯩꯀꯣꯜ ꯑꯗꯨꯒꯤ ꯃꯄꯥꯟꯗ ꯆꯦꯟꯕ ꯇꯨꯔꯦꯜ ꯑꯗꯨꯗ ꯄꯣꯔꯛꯂꯤ, ꯑꯗꯨꯒ ꯃꯍꯥꯛꯄꯨ ꯏꯔꯨꯖꯊꯣꯛꯄꯤꯔꯤ꯫ ꯑꯁꯨꯝꯅ ꯌꯣꯡ ꯑꯣꯜꯂꯕ ꯄꯨꯟꯁꯤꯕꯕꯨ ꯏꯔꯨꯖꯕꯤꯕꯗꯒꯤ ꯑꯃꯨꯛ ꯍꯟꯅ ꯃꯤ ꯑꯣꯟꯖꯔꯛꯂꯤ꯫
mi olaklabadadi sagol apaibi aduna itaw haujikti numitsu tare maram aduna ayasida ahing leklo madugi matung hayeng nong hek nganbaga nahakpu miram lenda thillagi adugi matung nahana haiba thabaksing adusu aina pangthok piragi hairakliba wafam maduta punsibana su yaraduna sagol apaibi marup adugi mayum aduta ahing ama lekle somdana punsibagi mamaga mapagado mathwai wajari punsibagi leikaigi masum mamanaba sing aduta nungthilgi matamda sing chanba chatpra haiduna hanglubadasu makoidi chatte haiduna loina ma hairakli matamaruda punsibagi mamagi mapagana khanjai umang ase lanthok-tuna chauraba pat ado lanthoklaga asomgi cha chantal ado yanba chananabagi turel pat ado ta kumba matamda kumbi lairena chopuna chakhrabani haiduna makoidi ningamdana kaplaga leiri mathangi ayukni punsibado haugalakle matamaruda mahaki matau sagola paibisu haugalaktuna taibang panda amuhanna sagola paibido saratagi paitharakle masigi matung sagola paibina punsibada itaw nahakna hariba umangase yongunaba ai pubirage aduga masida leiriba chachandal singasi nahakna yalaga pada sigi wangwa landuna amuk porakpa tarabadi hondo honjin tawbada matam jamna changlagani aduna chachandal asibu yalaba matungda asom thangba shaharda chatuna yolurasi shaharda yolabadi mamalsu yamna tangani adumna hairakpaduta punsibanasu hoi taw adumna phagadaba male asomna yanara aduna chachandal hauriba pat adugi wangwada leiriba chauraba umang aduda lakle hairiba umang ase kumbi leren achouba aduna ngak seliba umangni adubu sagol apaibi aduna poraktuna mafamaruda punsibado pukiba aduda kumbi leren do upai leitana lehauri madugi matung punsibana chaura chauraba fajaraba chachandal kaya mathang mathang yanthatli mapangal yamna kanbana punsibana uama yanbada pangkui kuide matawa sumna chauraba wanglaba fajaraba atangba chachandal kaya yanthattuna mahaki matau sagol apaibi aduga tawduna chauraba thauri sing kisanduna mahaki sagol apaibi aduga tawduna saharda paiduna poraklaga madubu yonthogle asumna nongphung ngalakpadagi haujik phawba yamlab chachandal sing hondo-hondoktuna yolakpana haujikti paisa asuki matik paire ina kaira khunba sing aduna ningthogi fajaraba leiteng sing sanarabagi paisa khaujau sana khaujau piduna leire masigi matung paisa khaujau sana khaujau mayamado haujikti sagol apaibi aduta hapsalaga pat adugi wangma haibadi punsibagi mayum yoba yaba lambi adomda pairakle asum pairaklabadi mina ukrabadi fajararoi khaladuna punsibana mahaki marup sagola paibiduda hairaki itaw si yorabadi nahak hankro aisu yamlaba sana lupa paisa singase yumda puduna masina punsi haudok naduna nungai yaifana paluragi itawbu aina yumda puba yabani adubu lairei pakta leiriba khoyum lai singa miram lenda leiriba namu taibang oiba singasiga khara khenai namu taibang oiba mi singasidi makoigi maminna ukhiba manana takhiba haibase afaba pot oigandi maramaduna itawda awaba nanglakani maramaduna itaw sidagidi hanbikro marakta itawga aiga thingnasi asumna sagola paibi aduga kaina yathang piramlaba matung sagola paibi aduna punsibabu thambiramle aduga sagola paibi adusu mahaku kanbirakpagi mahaku mapok ama pokpibagi damak mahaki tawam thokpa thabaksing loiramle haibagum tayang paikhre madugi matung punsibasu mahakna matam kuidagi ningjarakpa mamaga mapagabu amuktang nungai hangi khankibado mapung phana nungai hanba yaragani haiduna nungai raba samaga mayum lomda halakli asumna punsibana yamlaba sana khaujau lupa khaujau paiduna lakpadu ubada punsibagi mamaga mapagadi sana khaujau lupa khaujau adubu laktuna langthokraga masa adubu jejet konduna kapsari masigi matung punsibana
ꯃꯃꯥꯒ ꯃꯄꯥꯒꯕꯨ ꯊꯦꯝꯖꯤꯟꯖꯔꯕ ꯃꯇꯨꯡ ꯃꯈꯣꯏꯗ ꯇꯥꯛꯂꯝꯗꯅ ꯆꯠꯂꯨꯕ ꯑꯗꯨꯒꯤꯗꯃꯛ ꯉꯥꯛꯄꯤꯌꯨ ꯍꯥꯏꯗꯨꯅ ꯍꯟꯅ ꯍꯥꯏꯖꯔꯤ꯫ ꯃꯗꯨꯒꯤ ꯃꯇꯨꯡ ꯊꯣꯛꯈ꯭ꯔꯕ ꯊꯧꯗꯣꯛꯁꯤꯡ ꯋꯥꯔꯤ ꯂꯤꯗꯨꯅ ꯇꯝꯂꯤ꯫ ꯋꯥꯔꯤꯁꯤꯡ ꯑꯗꯨ ꯇꯥꯔꯨꯕꯗ ꯃꯃꯥꯒ ꯃꯄꯥꯒꯗꯤ ꯊꯕꯥꯛ ꯌꯩꯗꯨꯅ "ꯏꯁ, ꯅꯍꯥꯛ ꯀꯨꯝꯕꯤ ꯂꯩꯔꯦꯜ ꯑꯆꯧꯕꯅ ꯆꯥꯔꯝꯂꯕꯗꯤ ꯀꯝꯗꯧꯅꯤ" ꯍꯥꯏꯗꯨꯅ ꯊꯕꯥꯛ ꯌꯩꯗꯨꯅ ꯄꯥꯈꯠꯇꯨꯅ ꯃꯃꯤꯠ ꯂꯥꯎꯊꯣꯛꯇꯨꯅ ꯌꯦꯡꯂꯤ꯫ ꯄꯨꯟꯁꯤꯕ ꯍꯜꯂꯛꯂꯦ ꯇꯥꯕꯗ ꯈꯨꯜꯒꯤ ꯈꯨꯟꯖꯥꯁꯤꯡꯁꯨ ꯂꯥꯛꯂꯦ꯫ ꯑꯗꯨꯒ ꯀꯔꯤ ꯀꯔꯝ ꯇꯧꯅ ꯅꯍꯥꯛꯅ ꯃꯇꯝ ꯈꯔ ꯃꯥꯡꯂꯨꯔꯤꯕꯅꯣ ꯍꯥꯏꯗꯨꯅ ꯍꯪꯂꯛꯂꯤ꯫ ꯃꯇꯝ ꯑꯗꯨꯗ ꯄꯨꯟꯁꯤꯕꯅ "ꯀꯗꯥꯏꯗꯒꯤ ꯃꯇꯝ ꯈꯔꯗꯅꯣ, ꯉꯔꯥꯡ ꯈꯛꯇꯅꯤ" ꯍꯥꯏꯗꯨꯅ ꯃꯌꯥꯝꯗ ꯊꯣꯛꯈ꯭ꯔꯕ ꯊꯧꯗꯣꯛꯁꯤꯡ ꯑꯗꯣ ꯋꯥꯔꯤ ꯂꯤꯗꯨꯅ ꯇꯝꯂꯤ꯫ ꯃꯁꯤꯒꯤ ꯃꯇꯨꯡ ꯄꯨꯟꯁꯤꯕ ꯆꯥ ꯆꯟꯗꯟ ꯌꯣꯟꯕꯒꯤ ꯄꯩꯁꯥ ꯈꯧꯖꯥꯎ, ꯂꯨꯄꯥ ꯈꯧꯖꯥꯎ ꯃꯌꯥꯝ ꯑꯗꯨꯅ ꯍꯧꯖꯤꯛꯇꯤ ꯅꯣꯡꯃ ꯅꯣꯡꯃꯒꯤ ꯅꯨꯡꯉꯥꯏꯈꯠꯂꯛꯇꯨꯅ ꯂꯧꯁꯤꯡ ꯂꯩꯗꯨꯅ ꯌꯥꯝꯅ ꯅꯨꯡꯉꯥꯏꯕ ꯏꯃꯨꯡ ꯃꯅꯨꯡ ꯑꯃ ꯑꯣꯏꯗꯨꯅ ꯅꯨꯡꯉꯥꯏ ꯌꯥꯏꯕꯤ ꯃꯔꯥꯡ ꯀꯥꯏꯅ ꯄꯥꯟꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯑꯩꯅ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯑꯗꯨꯒ ꯋꯥꯔꯤ ꯑꯁꯤꯕꯨ ꯊꯥꯕꯤꯔꯛꯈꯤꯕ ꯏꯆꯟ ꯕꯦꯝꯕꯦꯝꯕꯨꯁꯨ ꯍꯥꯏꯅꯤꯡꯉꯥꯏ ꯂꯩꯇꯅ ꯊꯥꯒꯠꯆꯔꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫